ꯆꯍꯤ ꯍꯧꯕꯒꯤꯗꯃꯛꯇ ꯅꯠꯇ꯭ꯔꯒꯅ ꯆꯍꯤ ꯂꯣꯏꯕꯒꯤꯗꯃꯛꯇ ꯍꯔꯥꯎ ꯀꯨꯝꯍꯩ ꯄꯥꯡꯊꯣꯛꯅꯔꯤꯕ, ꯆꯥꯛꯆꯥ ꯍꯩꯖꯥ ꯇꯧꯅꯔꯤꯕ, ꯃꯁꯤ ꯏꯁꯂꯥꯝ ꯙꯔꯃꯗ ꯌꯥꯗꯕ ꯐꯠꯇꯕ ꯊꯕꯛ ꯑꯃꯅꯤ꯫ ꯃꯁꯤ ꯇꯧꯐꯝꯁꯨ ꯊꯣꯛꯇꯦ꯫ ꯑꯗꯨꯒ ꯁꯨꯝ ꯆꯨꯝꯅ ꯌꯦꯡꯕ ꯃꯇꯝꯗꯁꯨ ꯑꯩꯈꯣꯏ ꯃꯤꯑꯣꯏꯕꯒꯤ ꯄꯨꯟꯁꯤ ꯇꯦꯟꯁꯤꯜꯂꯤꯕꯅꯤ, ꯀꯛꯁꯤꯜꯂꯛꯏꯕꯅꯤ꯫ ꯃꯗꯨꯗ ꯍꯔꯥꯎꯐꯝ ꯊꯣꯛꯇꯦ꯫ ꯍꯔꯥꯎꯕꯒꯤ ꯃꯍꯨꯠꯇ ꯑꯩꯈꯣꯏꯒꯤ ꯄꯨꯟꯁꯤ ꯇꯦꯟꯁꯤꯜꯂꯛꯑꯦ ꯈꯜꯂꯒ, ꯅꯤꯡꯉꯝꯗꯕ ꯐꯥꯎꯔꯒ, ꯃꯄꯨꯗ ꯀꯞꯆ ꯅꯤꯖꯔꯒ ꯍꯥꯏꯖꯒꯗꯧꯕ ꯃꯇꯝꯅꯤ꯫ ꯑꯗꯨꯒꯨꯝꯂꯕ ꯃꯇꯝ ꯑꯁꯤꯗ ꯍꯔꯥꯎꯕ ꯐꯣꯡꯗꯣꯛꯇꯅ, ꯆꯥꯛꯆꯥ ꯍꯩꯖꯥꯟꯅꯗꯅ, ꯏꯁꯩ ꯅꯣꯡꯃꯥꯏ ꯇꯧꯗꯅ ꯇꯧꯔꯤꯕ ꯃꯁꯤ ꯏꯁꯂꯥꯝ ꯙꯔꯃꯒꯤ ꯑꯣꯏꯅꯗꯤ ꯃꯁꯤ ꯌꯥꯝꯅ ꯐꯠꯇꯕ, ꯌꯥꯗꯕ ꯊꯕꯛ ꯑꯃꯅꯤ꯫ ꯑꯗꯨꯅ ꯃꯁꯤ ꯇꯧꯗꯅꯕ ꯍꯣꯠꯅꯃꯤꯟꯅꯁꯤ꯫ ꯑꯗꯨꯒ ꯂꯣꯏꯅꯅ ꯂꯨꯍꯣꯡ ꯈꯣꯡꯗꯣꯡꯕꯗ ꯑꯩꯈꯣꯏꯒꯤ ꯀꯦꯛ ꯀꯛꯏꯕ, ꯈꯨꯗꯣꯞꯁꯤꯡ ꯍꯥꯞꯅꯔꯤꯕ, ꯍꯨꯛꯅꯔꯤꯕ, ꯃꯁꯤ ꯌꯥꯝꯅ ꯐꯠꯇꯕ, ꯇꯧꯍꯩꯗꯕ, ꯑꯜꯂꯥꯍꯒꯤ ꯅꯕꯤꯒꯤ ꯁꯍꯥꯕꯤꯒꯤ ꯃꯇꯝꯗꯒꯤ ꯉꯁꯤ ꯐꯥꯎꯕꯗ ꯀꯨꯔꯥꯟ ꯋꯥ ꯍꯗꯤꯁꯇ ꯅꯠꯇ꯭ꯔꯒꯅ ꯑꯇꯣꯞꯄ ꯏꯃꯥꯟ ꯋꯥꯂꯥ, ꯗꯤꯟ ꯋꯥꯂꯥ ꯑꯃꯅ, ꯑꯀꯥꯕꯤꯔ ꯕꯨꯖꯨꯔꯨꯛ ꯑꯃꯅ ꯇꯧꯔꯝꯃꯤ ꯍꯥꯏꯕꯒꯤ ꯗꯂꯤꯜ ꯁꯨꯕꯨꯠꯁꯨ ꯌꯥꯎꯗꯕ ꯑꯗꯨꯒꯨꯝꯂꯕ ꯊꯕꯛ ꯑꯃꯈꯛꯅꯤ꯫ ꯃꯁꯤ ꯇꯧꯗꯅꯕ ꯍꯣꯠꯅꯁꯤ꯫ ꯑꯗꯨꯒ ꯂꯣꯏꯅꯅ ꯕꯥꯔꯗꯦ ꯄꯥꯡꯊꯣꯛꯄ, ꯕꯥꯔꯗꯦꯒꯤꯗꯃꯛꯇ ꯀꯦꯛ ꯀꯛꯄ, ꯄꯥꯡꯊꯣꯛꯄ ꯑꯁꯤꯅꯆꯤꯡꯕ ꯇꯧꯕꯁꯤ ꯏꯁꯂꯥꯝ ꯙꯔꯃꯗ ꯐꯠꯇꯦ꯫ ꯕꯥꯔꯗꯦ ꯄꯥꯡꯊꯣꯛꯄ ꯌꯥꯔꯝꯕ ꯇꯥꯔꯒꯗꯤ ꯑꯜꯂꯥꯍꯒꯤ ꯅꯕꯤ ꯑꯃꯁꯨꯡ ꯁꯍꯥꯕꯥꯏ ꯀꯤꯔꯥꯝ ꯑꯁꯨꯛ ꯌꯥꯝꯅ ꯂꯩꯈꯤꯗ꯭ꯔꯕꯁꯤꯡ ꯑꯁꯤ ꯄꯥꯡꯊꯣꯛꯂꯝꯂꯣꯏꯗ꯭ꯔꯥ? ꯉꯁꯤ ꯐꯥꯎꯕꯗ ꯄꯥꯡꯊꯣꯛꯄꯒꯤ ꯑꯌꯥꯕꯁꯨ ꯄꯤꯔꯝꯗꯦ, ꯄꯥꯡꯁꯨ ꯄꯥꯡꯊꯣꯛꯑꯝꯗꯦ, ꯑꯩꯈꯣꯏꯅꯁꯨ ꯄꯥꯡꯊꯣꯛꯄ ꯌꯥꯗꯦ꯫ ꯑꯗꯨꯅ ꯁꯤꯒꯤ ꯐꯠꯇꯕ ꯊꯕꯛꯁꯤꯡ ꯑꯁꯤꯗꯒꯤ ꯑꯩꯈꯣꯏ ꯉꯥꯛꯅ ꯂꯩꯃꯤꯟꯅꯁꯤ꯫ ꯈꯥꯁ ꯑꯣꯏꯅ ꯆꯍꯤ ꯂꯣꯏꯔꯛꯄꯒꯤꯗꯃꯛꯇ ꯅꯠꯇ꯭ꯔꯒꯅ ꯆꯍꯤ ꯍꯧꯕꯒꯤꯗꯃꯛꯇ ꯑꯩꯈꯣꯏꯅ ꯆꯥꯛꯆꯥ ꯍꯩꯖꯥꯟꯅꯗꯅ ꯍꯔꯥꯎ ꯇꯌꯥꯝꯕ ꯐꯣꯡꯗꯣꯛꯂꯤꯕꯁꯤ ꯆꯨꯝꯅ ꯃꯨꯟꯅ ꯈꯟꯊꯔꯨꯕ ꯃꯇꯝꯗꯁꯨ ꯑꯩꯈꯣꯏꯒꯤ ꯄꯨꯟꯁꯤ ꯇꯦꯟꯁꯤꯜꯂꯛꯂꯤꯕꯅꯤ꯫ ꯑꯗꯨꯅ ꯍꯔꯥꯎꯕꯒꯤ ꯃꯍꯨꯠꯇ ꯑꯩꯈꯣꯏ ꯀꯞꯂꯒ ꯃꯄꯨꯗ ꯍꯥꯏꯖꯍꯧꯁꯤ, ꯅꯤꯖꯍꯧꯁꯤ, ꯑꯩꯈꯣꯏꯒꯤ ꯄꯨꯟꯁꯤ ꯇꯦꯟꯁꯤꯜꯂꯛꯂꯦ, ꯇꯧꯕ ꯌꯥꯕ ꯑꯃꯜꯅ ꯀꯔꯤꯅꯣ? ꯃꯁꯤ ꯈꯜꯂꯒ ꯑꯐꯕꯔꯣꯝꯗ ꯆꯪꯁꯤꯟꯅꯅꯕ ꯍꯣꯠꯅꯃꯤꯟꯅꯁꯤ꯫ ꯑꯜꯂꯥꯍꯅ ꯑꯃꯜꯒꯤ ꯇꯧꯐꯤꯛ ꯄꯤꯅꯕꯤ꯫